ꯄꯥꯎ ꯑꯃ ꯐꯣꯡꯕ ꯐꯣꯡꯗꯕ ꯍꯥꯏꯕꯁꯤ ꯃꯗꯨ ꯏꯗꯤꯇꯣꯔꯤꯌꯦꯜꯒꯤ ꯔꯥꯏꯠ ꯍꯥꯏꯕ ꯇꯥꯔꯦ, ꯏꯗꯤꯇꯔꯒꯤ ꯃꯊꯧꯅꯤ꯫ ꯀꯔꯤꯒꯨꯝꯕ ꯄꯥꯎ ꯑꯗꯨꯅ ꯍꯥꯞꯄꯁꯨ ꯌꯥꯕ, ꯍꯥꯞꯇ꯭ꯔꯁꯨ ꯌꯥꯕ ꯑꯣꯏꯔꯒꯗꯤ, ꯄꯥꯎ ꯑꯇꯣꯞꯄ ꯃꯌꯥꯝ ꯂꯩꯔꯒꯗꯤ ꯑꯗꯨꯝ ꯏꯗꯤꯇꯣꯔꯤꯌꯦꯜꯒꯤ ꯔꯥꯏꯠꯅꯤ ꯍꯥꯏꯕ ꯇꯥꯔꯦ꯫ ꯑꯗꯨꯅ ꯄꯥꯎ ꯐꯣꯡꯕ ꯐꯣꯡꯗꯕ ꯍꯥꯏꯕꯁꯤ ꯑꯝꯖꯨꯗ ꯀꯅꯥꯝꯇꯅ ꯑꯊꯤꯡꯕ ꯂꯥꯛꯇꯦ, EGMꯗꯁꯨ ꯑꯊꯤꯡꯕ ꯂꯥꯛꯇꯦ꯫ ꯑꯗꯨꯒ ꯃꯁꯤꯒꯤ ꯃꯇꯥꯡꯗꯁꯨ ꯌꯥꯝꯅ ꯀ꯭ꯂꯤꯌꯥꯔ ꯑꯣꯏꯅ ꯁꯦꯡꯗꯣꯛꯈꯤꯕ ꯋꯥꯐꯝ ꯑꯃꯁꯨ ꯂꯩꯔꯕꯅꯦ ꯍꯥꯏꯕ ꯇꯥꯔꯦ꯫ ꯑꯗꯨꯒ ꯀꯩꯅꯣ ꯀꯁꯦ, ꯁꯤꯒꯤ ꯃꯇꯥꯡꯁꯤꯗ ꯑꯩꯅ ꯍꯥꯏꯖꯅꯤꯡꯉꯤꯁꯦ, ꯍꯧꯖꯤꯛ ꯑꯆꯨꯝꯕ ꯍꯥꯏꯕꯁꯤ ꯌꯥꯝꯅ ꯃꯔꯨ ꯑꯣꯏꯀꯣ꯫ ꯍꯥꯏꯗꯤ ꯑꯩꯈꯣꯏꯅ, ꯑꯩ ꯏꯁꯥꯃꯛꯁꯨ ꯖꯔꯅꯦꯂꯤꯁꯇ ꯂꯩꯔꯤꯅꯤ, ꯑꯗꯨꯒ ꯉꯁꯥꯏꯒꯤ ꯄꯥꯔꯇꯤ ꯑꯃꯅ ꯍꯥꯏꯔꯦ, ꯃꯣꯏꯅ ꯐꯦꯛ, ꯍꯥꯏꯗꯤ ꯃꯇꯝ ꯃꯐꯝ ꯄꯤꯗꯅ ꯄ꯭ꯔꯦꯁ ꯔꯤꯂꯤꯁꯀꯤ ꯗꯣꯀꯨꯃꯦꯟ ꯃꯌꯥꯝ ꯄꯨꯊꯣꯛꯑꯀꯥꯟꯗ ꯁꯨꯃꯥꯏꯅ ꯁꯨꯃꯥꯏꯅ ꯑꯩꯈꯣꯏ ꯄꯥꯎ, ꯀꯩꯅꯣ, ꯑꯩꯈꯣꯏꯅ ꯐꯣꯡꯈꯤꯕ ꯄꯥꯎ ꯈꯨꯗꯤꯡꯃꯛ ꯑꯝꯇ ꯐꯣꯡꯗꯦ꯫ ꯑꯗꯨ ꯐꯣꯡꯗ꯭ꯔꯤꯁꯤ ꯌꯥꯗꯕꯒꯤꯅꯤ ꯍꯥꯏꯗꯅ ꯉꯁꯥꯏꯒꯤ ꯃꯈꯣꯏꯅ ꯗꯣꯀꯨꯃꯦꯟ ꯃꯌꯥꯝ ꯄꯨꯊꯣꯛꯏꯗꯨꯒꯤ ꯆꯞ ꯆꯥꯕ ꯃꯗꯨꯒ ꯃꯥꯟꯅꯕ ꯄ꯭ꯔꯨꯐ ꯃꯌꯥꯝꯁꯤꯡꯗꯨ EGM ꯑꯃꯗꯤ ꯑꯥꯝꯖꯨꯅ ꯄꯨꯊꯣꯛꯐꯝ ꯊꯣꯛꯑꯦꯅ ꯈꯜꯂꯤ꯫ ꯑꯗꯣ ꯑꯩꯈꯣꯏꯅ ꯊꯤꯡꯈꯤꯕ ꯂꯩꯇꯦ ꯍꯥꯏꯕ, ꯁꯣꯝ ꯅꯥꯀꯟꯗꯅ ꯊꯤꯡꯉꯦ ꯍꯥꯏꯕ ꯑꯅꯤꯒꯤ ꯊꯣꯛꯂꯛꯏꯕ ꯄꯣꯠꯁꯦ, ꯃꯁꯤ ꯐꯖꯗꯕ ꯄꯣꯠ ꯑꯃꯅꯤ, ꯑꯗꯨꯒ ꯃꯁꯤ ꯊꯣꯛꯑꯣꯏꯗꯧꯕ ꯄꯣꯠ ꯑꯃꯅꯦꯅ ꯈꯜꯂꯤ꯫ ꯑꯗꯨꯒ ꯍꯣꯏ, ꯑꯩꯈꯣꯏ ꯀꯂꯦꯛꯇꯤꯚ ꯑꯣꯏꯕ ꯐꯣꯔꯁ ꯑꯃꯅ ꯑꯩꯈꯣꯏꯗ ꯄ꯭ꯔꯦꯁꯔ ꯂꯩ, ꯑꯗꯨꯒ ꯑꯩꯈꯣꯏꯗ ꯊꯤꯡꯕ ꯉꯝꯗꯦ ꯍꯥꯏ ꯑꯣꯏꯔꯒꯁꯨ, ꯑꯗꯨꯁꯨ ꯃꯌꯦꯛ ꯁꯦꯡꯅ ꯑꯗꯨꯝ ꯍꯥꯏꯐꯝ ꯊꯣꯛꯏ꯫ ꯁꯨꯃꯥꯏꯅ ꯇꯧꯕꯗꯒꯤ ꯑꯩꯈꯣꯏ ꯌꯥꯅꯗ꯭ꯔꯤꯐꯥꯎ ꯐꯣꯡꯗꯕꯅꯤ, ꯑꯗꯨꯒ ꯅꯠꯇꯕꯤꯗ ꯑꯩꯈꯣꯏꯅ ꯑꯊꯤꯡꯕ ꯂꯩꯇꯦꯅ ꯍꯥꯏꯔꯒꯗꯤ ꯁꯣꯝꯗ ꯉꯁꯥꯏ ꯄꯨꯊꯣꯔꯛꯏꯕ ꯄ꯭ꯔꯨꯐꯇꯨ ꯑꯗꯨꯒꯤ ꯀꯥꯎꯟꯇꯔ ꯄꯨꯊꯣꯛꯄ ꯇꯥꯏ, ꯅꯠꯇ꯭ꯔꯒꯗꯤ ꯑꯁꯦꯡꯕ ꯑꯝꯖꯨ ꯑꯃꯁꯨꯡ EGMꯒꯤ ꯑꯣꯏꯅꯗꯤ ꯌꯥꯝꯅ ꯀ꯭ꯂꯤꯌꯥꯔ ꯑꯣꯏꯅ ꯍꯥꯏꯈ꯭ꯔꯦ ꯍꯥꯏꯕ ꯇꯥꯔꯦ꯫ ꯑꯩꯈꯣꯏꯒꯤ ꯄꯥꯎ ꯐꯣꯡꯕ ꯃꯇꯝꯗ ꯊꯤꯡꯉꯛꯄ ꯊꯤꯡꯉꯛꯇꯕꯒꯤ ꯋꯥꯐꯝ ꯑꯝꯇ ꯂꯩꯇꯦ, ꯄꯥꯎ ꯐꯣꯡꯗꯕꯁꯨ ꯂꯩꯇꯦ ꯍꯥꯏꯗꯅ ꯐꯣꯡꯗꯣꯛꯈꯤꯕ ꯋꯥꯐꯝ ꯑꯃꯈꯛ ꯂꯩꯔꯕꯅꯦ ꯍꯥꯏꯕꯁꯤꯃ ꯑꯩ ꯊꯝꯖꯔꯒꯦ꯫ ꯑꯗꯨꯒ ꯅꯠꯇꯦ, ꯑꯩ ꯀꯩꯅꯣꯝꯇ ꯍꯥꯏꯖꯍꯧꯒꯦꯀꯣ꯫ ꯉꯁꯥꯏꯒꯤ ꯌꯨꯝ ꯑꯃꯗ ꯕꯣꯝ ꯑꯣꯖꯥ, ꯁꯤ ꯃꯇꯥꯡꯁꯤꯗ ꯑꯩ ꯀꯩꯅꯣꯝꯇꯪ ꯍꯥꯏꯖꯒꯦ, ꯑꯣꯖꯥ꯫ ꯄꯥꯎ ꯑꯃ ꯐꯣꯡꯕ ꯐꯣꯡꯗꯕ ꯍꯥꯏꯕꯁꯦ ꯏꯗꯤꯇꯔꯒꯤ ꯈꯨꯠꯇ ꯂꯩꯀꯣ꯫ ꯄꯥꯎ ꯑꯃ ꯍꯥꯞꯄ ꯍꯥꯞꯇꯕ ꯍꯥꯏꯕꯁꯦ ꯏꯗꯤꯇꯔꯒꯤ ꯈꯨꯠꯇ ꯂꯩꯌꯦꯕ꯫ ꯄꯥꯎꯁꯤ ꯃꯔꯨ ꯑꯣꯏꯗ꯭ꯔꯒꯗꯤ ꯑꯩꯈꯣꯏ ꯑꯗꯨꯝ ꯍꯥꯞꯇꯦ ꯍꯥꯏꯇꯥꯔꯦ꯫ ꯑꯗꯨ ꯃꯔꯨ ꯑꯣꯏꯔꯒꯗꯤ ꯍꯥꯞꯇꯕ ꯀꯩꯝ ꯂꯩꯇꯦ꯫ ꯑꯩ ꯏꯁꯥꯃꯛꯁꯨ LATVꯗ ꯑꯩꯈꯣꯏꯒꯤ ꯗꯦꯁꯛ ꯏꯗꯤꯇꯔ ꯑꯣꯏꯅ ꯂꯩꯔꯤ꯫ ꯄꯥꯎ ꯀꯌꯥ ꯑꯃ ꯍꯥꯞꯇꯕꯁꯨ ꯂꯩ꯫ ꯑꯗꯨ ꯍꯥꯞꯇꯦ ꯍꯥꯏꯗꯅ ꯑꯗꯨꯅꯤ ꯑꯗꯥꯅꯤ ꯍꯥꯏꯗꯅ ꯄꯨꯈꯠꯅꯔꯒꯗꯤ ꯐꯔꯛ ꯇꯥꯏꯌꯦꯕꯀꯣ꯫ ꯁꯦꯡꯅ ꯍꯥꯏꯔꯀꯥꯟꯗ ꯑꯩꯈꯣꯏꯒꯤ ꯄꯥꯎ ꯍꯥꯞꯄ ꯍꯥꯞꯇꯕ ꯍꯥꯏꯕꯁꯤ ꯄꯥꯎ ꯑꯗꯨꯒꯤ ꯃꯔꯨ ꯑꯣꯏꯕ ꯑꯃꯁꯨꯡ ꯃꯔꯨ ꯑꯣꯏꯗꯕ ꯑꯗꯨ ꯌꯦꯡꯀꯥꯟꯗ ꯑꯗꯨꯝ ꯍꯥꯞꯄ ꯂꯩ꯫ ꯃꯁꯤ ꯍꯧꯖꯤꯛ ꯍꯥꯏꯔꯤꯕ ꯔꯤꯖꯅꯦꯜ ꯄꯥꯔꯇꯤꯗꯨꯒꯤ ꯋꯥꯐꯝ ꯉꯥꯛꯇ ꯅꯠꯇꯦ, ꯃꯁꯤ ꯂꯣꯏꯅꯃꯛꯅꯤ ꯍꯥꯏꯕ ꯇꯥꯔꯦ, ꯑꯣꯖꯥ꯫ ꯀꯩꯅꯣꯁꯤ ꯑꯩꯈꯣꯏꯅ ꯁꯤꯗ ꯑꯣꯄꯟ ꯑꯣꯏꯅ ꯅꯩꯅꯅꯤꯡꯉꯥꯏ ꯑꯣꯏꯔꯤꯁꯦ, ꯑꯩꯈꯣꯏꯅ ꯄꯥꯎꯁꯤ ꯁꯝꯅ ꯍꯥꯏꯔꯕꯗ ꯀꯅꯥꯒꯨꯝꯕ ꯃꯤ ꯑꯃꯒꯤ ꯃꯌꯨꯝꯗ ꯅꯠꯇ꯭ꯔꯒꯅ ꯕꯣꯝ ꯑꯃ ꯊꯝꯃꯝꯃꯦ ꯍꯥꯏꯕꯁꯤ, ꯃꯁꯤ ꯄꯥꯎ ꯑꯃꯅꯦꯕ꯫ ꯑꯗꯣ ꯑꯗꯨꯒꯤ ꯄꯥꯎꯗꯨ ꯐꯣꯡꯗꯦ ꯍꯥꯏꯇꯥꯔꯗꯤ ꯑꯆꯧꯕ ꯏꯁꯨ ꯈꯔ ꯂꯩꯌꯦꯕ꯫ ꯑꯩ ꯑꯁꯤꯒꯤ ꯄꯣꯠꯁꯦ ꯑꯩꯈꯣꯏꯒ ꯃꯔꯤ ꯂꯩꯅꯗꯦ, ꯅꯣꯏ ꯌꯥꯁꯟꯅꯗ꯭ꯔꯤꯉꯩ, ꯍꯥꯏꯗꯤ ꯑꯩꯒꯤ ꯌꯨꯝꯗ ꯅꯠꯇ꯭ꯔꯒ ꯀꯅꯥꯒꯨꯝꯕ ꯑꯃꯒꯤ ꯌꯨꯝꯗ ꯑꯦꯅꯤ ꯊ꯭ꯔꯦꯇꯟ ꯑꯃ ꯂꯩꯔꯝꯃꯦ ꯍꯥꯏꯕꯒꯤ ꯏꯚꯤꯗꯦꯟꯁꯁꯦ, it's a news. ꯑꯗꯨꯒ ꯅ꯭ꯌꯨꯁ ꯍꯥꯏꯕꯁꯤꯗꯤ ꯑꯩꯈꯣꯏꯅꯁꯨ ꯈꯪꯉꯤꯗꯨꯅꯦ꯫ ꯑꯩꯈꯣꯏꯅ, ꯑꯩ ꯁꯝꯅ ꯍꯥꯏꯔꯕꯗ ꯖꯔꯅꯦꯂꯤꯖꯝꯒꯤ ꯄꯣꯠꯁꯤ ꯑꯩꯁꯨ 2001 ꯑꯗꯨꯋꯥꯏꯗꯒꯤ ꯏꯍꯥꯟ ꯍꯥꯟꯅ